ꯉꯁꯤꯒꯤ 128ꯁꯨꯕ ꯑꯩꯈꯣꯏꯒꯤ ꯈꯣꯡꯖꯣꯝ ꯕꯦꯇꯜꯒꯤ ꯅꯤꯡꯁꯤꯡ ꯅꯨꯃꯤꯠ ꯑꯁꯤꯗ ꯗꯥꯏꯁꯇ ꯐꯝꯕꯤꯔꯤꯕ ꯄꯨꯝꯅꯃꯛꯄꯨ ꯑꯩꯅ ꯈꯨꯔꯨꯝꯖꯔꯤ꯫ ꯑꯗꯨꯒ ꯂꯣꯏꯅꯅ ꯉꯁꯤ ꯂꯩ ꯀꯠꯄ ꯂꯦꯡꯕꯤꯔꯛꯏꯕ ꯃꯇꯝ ꯑꯗꯨꯒꯤ ꯅꯤꯡꯈꯥ ꯇꯝꯕꯒꯤ ꯂꯥꯟꯐꯝꯗ ꯊꯋꯥꯏ ꯀꯠꯈ꯭ꯔꯕꯁꯤꯡꯒꯤ ꯃꯔꯤ ꯃꯇꯥ ꯑꯃꯗꯤ ꯃꯗꯨꯕꯨ ꯅꯨꯡꯁꯤꯕꯤꯕ ꯃꯔꯩꯕꯥꯛ ꯅꯤꯡꯕ ꯃꯌꯥꯝ ꯑꯃ ꯉꯁꯤ ꯇꯥꯔꯤꯛ 25ꯒꯤ ꯑꯁꯦꯡꯕ ꯅꯨꯃꯤꯠ, ꯑꯁꯦꯡꯕ ꯃꯐꯝ ꯑꯁꯤꯗ ꯂꯩꯁꯨ ꯀꯠꯆꯕꯒꯤ ꯃꯔꯛꯇ ꯑꯩꯁꯨ ꯌꯥꯎꯖꯕ ꯐꯪꯕ ꯑꯁꯤ ꯌꯥꯝꯅ ꯅꯨꯡꯉꯥꯏꯕ ꯅꯨꯃꯤꯠ ꯑꯃꯅꯦꯅ ꯂꯧꯖꯩ꯫ ꯑꯩ ꯌꯥꯝꯅ ꯑꯉꯥꯡ ꯑꯣꯏꯔꯤꯉꯩꯗꯒꯤ ꯍꯧꯅ ꯃꯁꯤꯒꯤ ꯈꯣꯡꯖꯣꯝꯒꯤ ꯂꯥꯟꯁꯤꯒꯤ ꯃꯔꯝꯗ ꯌꯥꯝ ꯇꯣꯏꯅ 1953, 4, 5 ꯑꯗꯨꯋꯥꯏꯗ ꯑꯩ ꯁꯥꯇ꯭ꯔ ꯑꯣꯏꯔꯤꯉꯩꯗꯒꯤ ꯍꯧꯅ ꯃꯁꯤ ꯌꯥꯝ ꯇꯣꯏꯅ ꯑꯩꯅ ꯊꯧꯗꯣꯛ ꯄꯨꯝꯅꯃꯛꯇ ꯁꯔꯨꯛ ꯌꯥꯖꯔꯛꯄ ꯃꯤꯅꯤ꯫ ꯑꯗꯨꯒ ꯂꯣꯏꯅꯅ ꯉꯁꯤ ꯃꯥꯡꯗ ꯉꯥꯡꯕꯤꯈꯤꯕ ꯑꯩꯈꯣꯏ ꯃꯦꯖꯔ ꯁꯥꯍꯦꯕꯅꯁꯨ ꯐꯖꯅ ꯅꯨꯃꯤꯠ ꯑꯁꯤꯒꯤ ꯃꯔꯝꯗꯗꯤ ꯐꯖꯅ ꯀꯟꯐꯥꯔꯝ ꯇꯧꯈ꯭ꯔꯦ꯫ ꯑꯗꯨꯒ ꯑꯩꯁꯨ ꯁꯥꯇ꯭ꯔ ꯑꯣꯏꯔꯤꯉꯩꯗ, ꯀꯜꯀꯇꯥ ꯁꯥꯇ꯭ꯔ ꯑꯣꯏꯔꯤꯉꯩ ꯀꯥꯟꯗꯁꯨ ꯑꯣꯖꯥ ꯈꯦꯜꯆꯟꯗ꯭ꯔꯁꯦ ꯍꯦꯛ ꯍꯦꯛ ꯂꯥꯛꯑꯒ ꯕꯦꯒ ꯑꯃ ꯄꯥꯏꯔꯒ, "ꯏꯕꯨꯡꯉꯣ, ꯕ꯭ꯔꯤꯇꯤꯁ ꯀꯥꯎꯟꯁꯤꯜ ꯂꯥꯏꯕ꯭ꯔꯦꯔꯤ ꯆꯧꯁꯤ" ꯀꯥꯏꯅ ꯑꯩꯒ ꯍꯦꯛ ꯆꯠꯃꯤꯟꯅꯕ, ꯑꯩꯅ ꯒꯥꯏꯗ ꯍꯥꯏꯗꯣ ꯆꯠꯃꯤꯟꯅꯕ꯫ ꯑꯗꯨꯒ ꯑꯩꯅ ꯕꯣꯝꯕꯦ ꯂꯩꯔꯤꯉꯩꯗꯁꯨ ꯍꯥꯏꯔꯤꯕ ꯕꯣꯝꯕꯦꯒꯤ ꯂꯥꯏꯕ꯭ꯔꯦꯔꯤꯗ ꯀꯩꯗ ꯑꯩ 1971ꯗꯒꯤꯅ ꯆꯍꯤ 12ꯃꯨꯛ ꯕꯣꯝꯕꯦꯗ ꯑꯩ ꯊꯕꯛ ꯇꯧꯔꯤꯉꯩꯗꯁꯨ ꯑꯣꯖꯥ ꯍꯣꯏ ꯀꯩ ꯍꯣꯏ ꯍꯤꯁꯇ꯭ꯔꯤꯒꯤ ꯅꯩꯅꯕꯁꯤꯡꯁꯦ ꯑꯩ ꯅꯥꯛꯇ ꯂꯥꯛꯑꯒ ꯍꯦꯛ ꯆꯠꯃꯤꯟꯅꯩ꯫ ꯑꯣꯖꯥꯁꯤꯡꯒ ꯑꯩꯒ ꯌꯥꯝ ꯇꯣꯏꯅ ꯎꯅꯕꯗꯒꯤ ꯍꯥꯏꯔꯤꯕ ꯅꯨꯃꯤꯠ 25 ꯑꯁꯤ ꯑꯗꯨꯝ ꯑꯩꯈꯣꯏꯅ ꯆꯠꯂꯨꯕ ꯂꯥꯏꯕ꯭ꯔꯦꯔꯤ ꯄꯨꯝꯅꯃꯛꯇꯁꯨ ꯑꯗꯨꯝ ꯊꯦꯡꯅꯗꯨꯅ ꯑꯗꯨꯝ ꯂꯥꯛꯏ꯫ ꯑꯗꯨꯒ ꯂꯣꯏꯅꯅ 1996ꯇ ꯅꯦꯁꯅꯦꯜ ꯁ꯭ꯀꯨꯜ ꯑꯣꯐ ꯗ꯭ꯔꯃꯥ ꯑꯃꯁꯨꯡ NCERTꯅ ꯁꯤꯟꯕ ꯐꯪꯁꯟꯗꯁꯨ ꯑꯩꯁꯤ ꯏꯁꯇꯔꯟꯒꯤ, ꯑꯩꯈꯣꯏꯒꯤ ꯅꯣꯔꯠ ꯏꯁꯀꯤ ꯐ꯭ꯔꯤꯗꯝ ꯐꯥꯏꯇꯔꯁꯤꯡꯒꯤ ꯂꯤꯁ ꯑꯃ ꯅꯠꯇ꯭ꯔꯒꯅ ꯃꯗꯨꯒꯤ ꯃꯔꯝꯗ ꯃꯇꯦꯛ ꯑꯃ ꯏꯌꯣꯅ ꯇꯧꯕꯗꯨꯗ ꯑꯩꯁꯨ ꯗꯤꯜꯂꯤꯒꯤ ꯅꯦꯁꯅꯦꯜ ꯂꯥꯏꯕ꯭ꯔꯦꯔꯤ ꯑꯗꯒꯤ ꯅꯦꯍꯔꯨ ꯃꯦꯃꯣꯔꯤꯌꯦꯜ ꯂꯥꯏꯕ꯭ꯔꯦꯔꯤꯅꯆꯤꯡꯕ ꯆꯪꯗꯅ ꯇꯧꯕ ꯃꯇꯝꯗꯁꯨ ꯍꯥꯏꯔꯤꯕ ꯇꯥꯔꯤꯛ 25ꯁꯤ ꯑꯣꯏꯔꯒ ꯀꯔꯤꯒꯤꯅꯣ ꯃꯅꯤꯄꯨꯔꯅ 23 ꯇꯧꯔꯤꯕꯁꯤ ꯑꯗꯨꯝ ꯌꯦꯠꯅ ꯌꯦꯠꯅꯗꯅ ꯑꯗꯨꯝ ꯂꯥꯛꯆꯕꯅꯤ꯫ ꯑꯗꯨꯕꯨ ꯑꯩ ꯍꯤꯁꯇ꯭ꯔꯤꯌꯥꯟ ꯑꯃꯁꯨ ꯅꯠꯇꯦ, ꯀꯩꯁꯨ ꯅꯠꯇꯦ꯫ ꯑꯗꯨꯕꯨ ꯑꯩ ꯄꯨꯛꯅꯤꯡꯗ ꯌꯦꯠꯅꯕ ꯑꯁꯤ ꯍꯥꯏꯔꯤꯕ ꯑꯣꯖꯥꯁꯤꯡ ꯑꯗꯒꯤ ꯑꯣꯖꯥ ꯈꯦꯜꯆꯟꯗ꯭ꯔ ꯑꯗꯨꯒ ꯂꯣꯏꯅꯁꯤꯡꯅ ꯇꯧꯏ꯫ ꯑꯗꯨꯒꯤ ꯃꯊꯪꯗ ꯇꯥꯃꯣ ꯁꯣꯃꯣꯔꯦꯟꯗ꯭ꯔꯣ ꯂꯩꯔꯤꯀꯥꯟꯗ ꯑꯩꯈꯣꯏ ꯑꯩꯒ ꯕꯜꯗꯦꯕꯅ ꯁꯧꯒꯥ ꯕꯤꯀꯝ ꯁꯥꯎꯒꯤ ꯅꯥꯀꯟꯗ ꯑꯍꯜ ꯑꯃ ꯂꯩꯔꯝꯃꯤ, ꯆꯍꯤ 178 ꯄꯨꯟꯁꯤꯔꯝꯃꯤ꯫ ꯑꯁꯤ ꯊꯧꯕꯥꯜꯗꯒꯤ ꯍꯣꯡꯉꯒ ꯕꯥꯃꯣꯟꯅꯤ꯫ ꯑꯗꯨꯒ ꯃꯇꯝꯗꯨꯗ ꯑꯍꯜ ꯑꯣꯏꯔꯀꯥꯟꯁꯤꯗ ꯑꯣꯖꯥ ꯇꯥꯃꯣ ꯁꯣꯃꯣꯔꯦꯟꯗ꯭ꯔꯣ ꯑꯩꯈꯣꯏꯒ ꯑꯩꯒ ꯒꯣꯄꯤꯒ ꯑꯩꯈꯣꯏ ꯔꯦꯀꯣꯔꯗꯤꯡ ꯇꯧꯅ ꯑꯩ ꯀꯦꯃꯦꯔꯥ ꯄꯨꯔꯒ ꯃꯥꯏ ꯀꯥꯡꯈꯟ ꯃꯅꯨꯡꯗ ꯋꯥꯔꯤ ꯁꯥꯕ ꯀꯥꯟꯗ, "ꯏꯕꯨꯡꯉꯣ, ꯑꯩ ꯏꯁꯨ ꯅꯨꯄꯤ ꯑꯃꯁꯨ ꯍꯪꯕ ꯂꯥꯛꯑꯝꯃꯤꯅꯦ꯫ ꯑꯗꯨꯕꯨ ꯑꯩ ꯊꯧꯕꯥꯜꯗ ꯂꯩꯔꯝꯕꯅꯤ, ꯑꯩꯈꯣꯏꯅ ꯈꯪꯍꯧꯕꯗ ꯈꯣꯡꯖꯣꯝ ꯂꯥꯟ ꯍꯥꯏꯁꯤꯗꯤ ꯁꯤꯒꯤ ꯁꯣꯔꯣꯛꯀꯤ ꯃꯅꯤꯡ ꯊꯪꯕ ꯅꯥꯀꯟꯗ ꯁꯤꯗ ꯁꯣꯛꯅꯕꯅꯤ, ꯑꯗꯨꯒ ꯃꯣꯏꯅ ꯑꯥꯗ ꯆꯤꯡ ꯑꯃꯗ ꯇꯧꯔꯤꯁꯤ" ꯍꯥꯏꯅ ꯑꯩꯒꯥꯗꯣ ꯈꯔ ꯀꯟꯅ ꯀꯟꯅ ꯃꯥꯅ ꯉꯥꯡꯉꯝꯕ ꯔꯦꯀꯣꯔꯗꯁꯤꯡꯗꯨ ꯑꯩ ꯔꯦꯀꯣꯔꯗꯤꯡ ꯇꯧꯗꯅ ꯑꯗꯨ ꯐꯣꯇꯣꯒ꯭ꯔꯥꯐ ꯇꯧꯗꯅ ꯃꯇꯝꯗ ꯂꯩꯍꯧꯋꯤ꯫ ꯑꯗꯨ ꯌꯥꯝ ꯀꯨꯏꯔꯕ, ꯃꯗꯨ ꯑꯩ ꯑꯦꯔꯥꯎꯟ ꯑꯕꯥꯎꯠ 1970, 71 ꯑꯗꯨꯋꯥꯏꯗ ꯑꯣꯏꯔꯝꯒꯗ꯭ꯔꯥ ꯍꯥꯏꯅ ꯈꯟꯖꯩ꯫ ꯑꯗꯨꯃꯥꯏꯅ ꯇꯧꯗꯅ ꯍꯥꯏꯔꯤꯕ ꯋꯥꯐꯝ ꯑꯁꯤ ꯂꯥꯛꯄꯗꯒꯤ ꯑꯩꯒ ꯑꯣꯖꯥ ꯁꯣꯒꯥ ꯄꯤꯕꯤ ꯑꯃꯁꯨꯡ ꯑꯣꯖꯥ ꯈꯦꯜꯆꯟꯗ꯭ꯔ ꯑꯩꯒ ꯌꯥꯝ ꯑꯦꯀ꯭ꯋꯦꯟꯇꯦꯠ ꯑꯣꯏꯕ, ꯌꯥꯝ ꯇꯣꯏꯅ ꯆꯠꯃꯤꯟꯅꯕ, ꯌꯥꯝ ꯇꯣꯏꯅ ꯐꯪꯁꯟ ꯄꯨꯝꯅꯃꯛꯇ ꯑꯩꯕꯨ ꯌꯥꯝ ꯂꯨꯅ ꯇꯧꯕ ꯃꯤ ꯀꯥꯡꯕꯨꯁꯤꯡꯅꯤ꯫ ꯃꯣꯏꯒ ꯁꯨꯝ ꯆꯠꯃꯤꯟꯅꯕꯗ ꯑꯩꯅꯁꯨ ꯍꯧꯗꯣꯛꯆꯩ꯫ ꯑꯣꯖꯥ, ꯃꯣꯏꯒꯤ ꯈꯣꯡꯖꯣꯝ ꯂꯥꯟꯁꯤꯗꯤ ꯑꯁꯣꯝꯗ ꯇꯧꯔꯤꯁꯤ ꯁꯣꯔꯣꯛꯀ ꯃꯅꯤꯡꯗꯅ ꯑꯩꯒ ꯕꯜꯗꯦꯕꯅ ꯍꯥꯏꯅꯦꯅ ꯍꯥꯏꯕꯗꯒꯤ ꯏꯕꯨꯡꯉꯣ ꯃꯗꯨ ꯌꯦꯡꯁꯦꯅ ꯁꯨꯝ ꯇꯤꯟꯅꯔꯛꯄꯗꯒꯤ ꯉꯁꯤ ꯃꯌꯥꯝ ꯂꯦꯡꯕꯤꯔꯛꯏꯕ ꯑꯩꯈꯣꯏꯅ ꯂꯩ ꯀꯠꯆꯔꯤꯕ ꯃꯐꯝ ꯑꯁꯤ ꯑꯁꯦꯡꯕ ꯃꯐꯝꯅꯤ ꯍꯥꯏꯕꯁꯤꯃ ꯃꯌꯥꯝꯅ ꯌꯥꯕꯤꯕꯒ ꯂꯣꯏꯅ ꯂꯦꯡꯕꯤꯔꯛꯏ ꯄꯨꯝꯅꯃꯛꯄꯨ ꯑꯩꯅ ꯌꯥꯝꯅ ꯊꯥꯒꯠꯆꯅꯤꯡꯉꯤ꯫ ꯃꯔꯝꯗꯤ ꯑꯩꯈꯣꯏꯒꯤ ꯁꯔꯨ, ꯂꯥꯟ ꯁꯣꯛꯅꯈꯤꯕꯒꯤ ꯁꯔꯨꯁꯤꯡ ꯃꯐꯝ ꯑꯁꯤꯗ ꯐꯪꯉꯤ꯫ ꯂꯥꯟꯐꯝ ꯑꯁꯤ ꯑꯁꯦꯡꯕꯅꯤ꯫ ꯑꯁꯦꯡꯕ ꯑꯁꯤꯗ ꯂꯩꯈꯤꯗ꯭ꯔꯕ ꯃꯩꯇꯩꯒꯤ ꯑꯊꯧꯕꯁꯤꯡ ꯑꯁꯤꯒꯤ ꯊꯧꯅꯥ ꯑꯁꯤ ꯄ꯭ꯔꯤꯊꯤꯕꯤꯒꯤ ꯁꯣꯛꯅꯈꯤꯕ ꯂꯥꯟ ꯄꯨꯝꯅꯃꯛꯇꯒꯤ ꯑꯩꯈꯣꯏꯅ ꯏꯇꯤꯍꯥꯁ ꯃꯌꯥꯝ ꯄꯥꯕ ꯃꯇꯝꯗ ꯃꯁꯤꯅ ꯇꯣꯞ ꯇꯣꯞꯄ ꯇꯣꯉꯥꯟꯕ ꯃꯥꯒꯤ ꯃꯒꯨꯟ ꯑꯃ ꯌꯥꯎꯔꯤ꯫ ꯁꯝꯅ ꯍꯥꯏꯖꯔꯕꯗ, ꯅꯤꯡꯊꯧꯒꯤ ꯃꯅꯥ ꯃꯊꯨꯝ ꯆꯥꯗꯅ, ꯐꯝꯅꯥꯏꯕ ꯑꯣꯏꯗꯅ, ꯅꯤꯡꯊꯧꯒꯤ ꯂꯥꯟꯃꯤ ꯑꯃ ꯑꯣꯏꯅ ꯂꯩꯕꯁꯨ ꯅꯠꯇꯕ, ꯅꯤꯡꯊꯧ ꯑꯃꯁꯨꯡ ꯃꯅꯤꯄꯨꯔꯒꯤ ꯃꯇꯝ ꯑꯗꯨꯒꯤ ꯅꯤꯡꯊꯧꯒ ꯕ꯭ꯔꯤꯇꯤꯁꯁꯤꯡꯒ ꯃꯈꯣꯏ ꯌꯥꯁꯟꯅꯔꯒ ꯂꯩꯄꯥꯛ ꯃꯤꯌꯥꯝꯗ ꯑꯦꯗꯃꯤꯅꯤꯁꯇ꯭ꯔꯦꯁꯟ ꯇꯧꯕ ꯑꯁꯤ ꯌꯥꯅꯤꯡꯗꯕ ꯀꯥꯡꯂꯨꯞꯁꯤꯡ ꯃꯅꯨꯡꯗ ꯄꯥꯎꯅꯥ ꯕ꯭ꯔꯖꯕꯥꯁꯤ, ꯑꯗꯨꯒ ꯑꯩꯈꯣꯏꯒꯤ ꯃꯦꯖꯔ ꯆꯪꯊꯥꯃꯤꯌꯥꯁꯤ ꯑꯃꯅꯤ ꯍꯥꯏꯕꯁꯤ ꯃꯈꯣꯏꯒꯤ ꯄꯨꯟꯁꯤꯒꯤ ꯔꯦꯀꯣꯔꯗꯁꯤꯡ ꯐꯖꯅ ꯄꯥꯔ ꯌꯦꯡꯕꯤꯌꯨ꯫ ꯃꯣꯏꯁꯤ ꯑꯍꯜ ꯂꯃꯟ ꯍꯥꯛꯇꯛꯇ ꯌꯧꯅ ꯃꯊꯪ ꯃꯊꯪ ꯃꯅꯤꯄꯨꯔꯒꯤ ꯉꯝꯈꯩ ꯉꯥꯛꯄꯗ ꯀꯩꯗ ꯆꯣꯡꯊꯥ ꯃꯌꯥꯒꯤ ꯃꯄꯥ ꯃꯄꯨ ꯃꯊꯪ ꯃꯊꯪꯁꯤ ꯃꯗꯨꯒꯨꯝꯕꯒꯤ ꯑꯆꯧꯕ ꯂꯥꯟꯃꯤ ꯑꯣꯏꯔꯛꯑꯕꯅꯤ꯫ ꯑꯗꯨꯒ ꯂꯣꯏꯅꯅ ꯃꯈꯣꯏꯒꯤ ꯖꯤꯟꯗꯒꯤ ꯍꯧꯅ ꯄꯥꯎꯅꯨꯡꯒꯤ ꯏꯃꯨꯡ, ꯑꯗꯒꯤ ꯍꯩꯔꯥꯡ ꯈꯣꯡꯖꯥꯏ ꯏꯃꯨꯡ ꯍꯥꯏꯕꯁꯤꯡꯁꯤ, ꯃꯈꯣꯏ ꯑꯁꯤ ꯇꯣꯉꯥꯟꯕ ꯇꯣꯞ ꯇꯣꯞꯄ ꯃꯅꯤꯄꯨꯔꯒꯤ ꯂꯩꯔꯝꯃꯤꯕ ꯑꯗꯨꯗ ꯃꯖꯥꯇꯤꯕꯨ ꯅꯝꯊꯕ ꯑꯃꯁꯨꯡ ꯀꯥꯡꯕꯨꯁꯤꯡꯁꯤ ꯌꯥꯅꯤꯡꯗꯕ ꯀꯥꯡꯂꯨꯞꯅꯦ ꯍꯥꯏꯕꯁꯤ ꯇꯣꯞ ꯇꯣꯞꯅ ꯂꯩꯔꯦ꯫ ꯃꯗꯨꯒꯤ ꯈꯨꯗꯝ ꯍꯥꯏꯕꯨ ꯁꯨꯔꯆꯟꯗ꯭ꯔ, ꯀꯩꯅꯣꯅ, ꯆꯟꯗ꯭ꯔꯀꯤꯔꯇꯤ ꯃꯍꯥꯔꯥꯖꯅ ꯍꯦꯛ ꯁꯤꯕꯒ ꯃꯣꯏ ꯅꯤꯡꯊꯧ ꯃꯆꯥꯁꯤꯡꯒꯤ ꯀꯦꯔꯦꯛꯇꯔ ꯐꯠꯇꯕ, ꯑꯗꯒꯤ ꯑꯃꯒ ꯑꯃꯒ ꯅꯨꯡꯁꯤꯅꯗꯕꯁꯤꯒꯤ ꯃꯥꯌꯣꯛꯇ ꯆꯣꯡꯊꯥ ꯃꯤꯌꯥ, ꯑꯗꯨꯒ ꯄꯥꯎꯅꯥ ꯕ꯭ꯔꯖꯕꯥꯁꯤ, ꯈꯨꯝꯕꯣꯡ ꯃꯦꯟꯖꯣꯔꯀꯥ ꯍꯥꯏꯔꯤꯕ ꯃꯌꯥꯝꯁꯤꯅ ꯀꯩꯅꯣꯒꯤ ꯃꯊꯛꯇ, ꯅꯤꯡꯊꯧꯒꯤ ꯃꯊꯛꯇ ꯂꯥꯟ ꯍꯧꯏ꯫ ꯃꯔꯝꯗꯤ ꯕꯣꯔꯥꯖꯥꯎꯒꯤ ꯂꯥꯟ ꯍꯥꯏꯅ꯫ ꯃꯗꯨ ꯅꯝꯕꯣꯜꯗ ꯀꯟꯁꯄꯤꯔꯦꯁꯤ ꯇꯧꯔꯒ ꯇꯧꯏ꯫ ꯊꯪꯒꯥꯜ ꯃꯦꯟꯖꯔꯅ ꯕ꯭ꯔꯤꯇꯤꯁꯀꯤ ꯃꯇꯦꯡ ꯂꯧꯔꯒ ꯃꯣꯏꯕꯨ ꯅꯝꯊꯈꯤ꯫ ꯃꯊꯪꯗ ꯑꯃꯨꯛ ꯏꯔꯣꯏꯁꯦꯝꯕꯗꯒꯤ ꯄꯥꯎꯅꯥꯅꯆꯤꯡꯕ ꯂꯥꯟ ꯑꯃꯨꯛ ꯍꯧꯏ꯫ ꯑꯗꯨꯅ ꯃꯔꯝ ꯑꯣꯏꯗꯨꯅ ꯄꯥꯎꯅꯥ ꯑꯁꯤ ꯃꯅꯤꯄꯨꯔꯒꯤ ꯅꯤꯡꯊꯧ ꯃꯆꯥꯁꯤꯡꯁꯤꯒꯤ ꯆꯠꯅ ꯂꯣꯟꯁꯤꯡꯁꯤ ꯌꯦꯡꯅꯤꯡꯗꯕꯗꯒꯤ ꯍꯥꯏꯅ ꯅꯤꯡꯉꯤ ꯑꯩꯗꯤ꯫ ꯃꯥ ꯕ꯭ꯔꯤꯟꯗꯥꯕꯟꯒ ꯆꯠꯂꯒ ꯁꯣꯝꯗ ꯃꯥꯔꯁꯦꯜ ꯑꯥꯔꯠꯀ ꯇꯝꯗꯅ ꯇꯣꯉꯥꯟ ꯇꯣꯉꯥꯟꯕ ꯃꯊꯧꯒ ꯊꯦꯡꯉꯀꯥꯟꯗ ꯃꯥꯁꯤ ꯅꯤꯡꯊꯧꯕꯨ ꯌꯥꯅꯤꯡꯗꯕ ꯀꯥꯡꯕꯨ, ꯃꯐꯝ ꯑꯗꯨꯒꯤ ꯃꯇꯝꯗꯨꯒꯤ ꯀꯟꯁꯄꯤꯔꯦꯇꯔꯕꯨ ꯌꯥꯅꯤꯡꯗꯕ ꯀꯥꯡꯕꯨꯅꯦ ꯍꯥꯏꯅ ꯈꯜꯂꯤ꯫ ꯃꯔꯝꯗꯤ ꯃꯁꯤ ꯑꯩꯈꯣꯏꯅ ꯈꯨꯗꯝ ꯍꯥꯏꯕꯨ ꯃꯌꯥꯡꯈꯥꯡꯂꯣꯝꯗ ꯆꯠꯂꯤ, ꯃꯌꯥꯡꯈꯥꯡꯂꯣꯝꯗ ꯆꯠꯂꯤ, ꯑꯗꯨ ꯇꯧꯖꯩ ꯃꯔꯤꯅ ꯂꯥꯟ ꯆꯠꯂꯤ꯫ ꯑꯗꯨꯛ ꯌꯥꯝꯕ ꯂꯥꯟꯃꯤ ꯄꯨꯗꯨꯅ 1000, 2000 ꯄꯨ ꯆꯠꯂꯨꯕꯁꯤꯡꯗꯨ ꯃꯥꯌꯣꯛꯅꯕ ꯂꯥꯟꯐꯝꯁꯤ ꯈꯣꯡꯖꯣꯝꯒꯤ ꯂꯥꯟ ꯁꯤ ꯅꯠꯇꯅ ꯑꯇꯩꯗꯤ ꯌꯥꯝ ꯀꯟꯅ ꯊꯦꯡꯅꯈꯤꯕꯒꯤ ꯄꯥꯎ ꯐꯪꯗꯦ꯫ ꯑꯗꯨꯅꯗꯤ ꯃꯇꯝ ꯑꯗꯨꯗ ꯂꯥꯟ ꯁꯣꯛꯅꯔꯕ ꯃꯅꯤꯄꯨꯔꯒꯤ ꯂꯥꯟꯃꯤ 700 ꯂꯣꯝ ꯊꯧꯕꯥꯜꯗ ꯄꯩꯔꯤꯅꯤ꯫ ꯃꯣꯏꯁꯤꯡ ꯑꯗꯨ ꯂꯥꯟꯊꯣꯛꯑꯒ ꯄꯥꯎꯅꯥ ꯑꯃꯁꯨꯡ ꯍꯩꯔꯥꯡ ꯈꯣꯡꯖꯥ ꯍꯥꯟꯅ ꯂꯥꯟꯖꯤꯡ ꯊꯝꯃꯝꯃꯤꯕꯅ ꯑꯩꯈꯣꯏꯒꯤ ꯀꯩꯅꯣ ꯆꯣꯡꯊꯥ ꯃꯤꯌꯥꯟ ꯑꯁꯤꯗ ꯊꯧꯕꯥꯜꯗ ꯂꯩꯕ ꯀꯥꯡꯕꯨ ꯂꯩꯍꯧꯕꯁꯤꯡ ꯑꯗꯨ ꯃꯇꯨꯡ ꯏꯟꯅꯔꯅ ꯃꯣꯏ ꯊꯧꯅꯥ ꯂꯩꯕ ꯀꯥꯡꯕꯨ ꯑꯃꯅ ꯆꯈꯠꯇꯅ ꯁ꯭ꯋꯥꯏꯗ ꯀꯩꯗ ꯕ꯭ꯔꯤꯇꯤꯁꯀ ꯊꯦꯡꯅꯅꯕ ꯁꯦꯝ ꯁꯥꯟꯅꯔꯒ ꯂꯩꯔꯝꯃꯤꯕ ꯃꯣꯏꯒꯤ ꯁ꯭ꯇꯥꯏꯜ꯫ ꯑꯗꯩ ꯄꯥꯎꯅꯥ ꯍꯣꯏ ꯍꯦꯛ ꯊꯥꯗꯣꯛꯄꯒ ꯃꯌꯨꯝꯗꯒꯤ ꯖꯦꯜꯗꯒꯤ ꯀꯩ ꯊꯥꯗꯣꯛꯄꯒ ꯃꯣꯏ, "ꯑꯦ, ꯅꯣꯏ ꯊꯧꯕꯥꯜꯒꯤ ꯂꯥꯟꯁꯤꯗ ꯆꯠꯂꯣ" ꯍꯥꯏꯕ ꯀꯥꯟꯗꯒ ꯏꯔꯩꯕꯥꯛꯀꯤꯗꯃꯛꯇꯗꯤ ꯑꯩꯈꯣꯏ ꯆꯠꯀꯦ ꯀꯥꯏꯅ ꯊꯧꯅꯥꯒ ꯂꯩꯗꯅ ꯇꯧꯕꯒꯤ ꯋꯥꯔꯤ ꯃꯌꯥꯝ ꯑꯃ ꯑꯩꯈꯣꯏ ꯈꯣꯡꯖꯣꯝ ꯄꯔꯕꯗ ꯅꯠꯇ꯭ꯔꯒ ꯋꯥꯔꯤꯁꯤꯡꯗꯒꯤ ꯌꯥꯝꯅ ꯃꯃꯨꯠ ꯇꯥꯅ ꯐꯪꯉꯤ꯫ ꯑꯗꯨꯅ ꯃꯣꯏꯗ ꯂꯩꯔꯤꯕ ꯃꯣꯔꯦꯜ, ꯃꯔꯩꯕꯥꯛꯀꯤꯗꯃꯛꯇꯅꯤ ꯍꯥꯏꯔꯒ ꯍꯩꯔꯥꯡ ꯈꯣꯡꯖꯥꯒꯤ ꯃꯃꯥꯅ ꯑꯩꯈꯣꯏꯅ ꯋꯥꯔꯤ ꯐꯪꯉꯤ꯫ ꯍꯩꯔꯥꯡ ꯈꯣꯡꯖꯥꯒꯤ ꯃꯃꯥꯅ ꯀꯩꯊꯦꯜꯗ ꯁꯨꯃꯥꯏꯅ ꯇꯧꯗꯅ ꯈꯣꯡꯖꯣꯝꯂꯣꯝꯗ ꯄꯥꯎꯅꯥꯅ ꯆꯪꯗꯅ ꯂꯥꯟ ꯆꯠꯀꯗꯧꯔꯦ ꯍꯥꯏꯕꯁꯤ ꯇꯥꯕ ꯃꯇꯝꯗ ꯄꯥꯎꯅꯥꯒꯤ ꯁꯥꯇ꯭ꯔꯅꯦ ꯍꯩꯔꯥꯡ ꯈꯣꯡꯖꯥꯁꯤ꯫ ꯃꯇꯝꯗꯨꯗ ꯅꯨꯄꯤ ꯑꯉꯥꯡꯒ ꯊꯤꯗ꯭ꯔꯤꯕ ꯄꯥꯈꯪꯅꯤ꯫ ꯃꯁꯥ ꯃꯎ ꯐꯈ꯭ꯔꯕ, ꯌꯥꯝꯅ ꯑꯀꯜ ꯑꯊꯧꯒꯤ ꯏꯃꯨꯡꯗ ꯄꯣꯛꯂꯛꯄꯅꯤꯅ ꯃꯥꯒꯤ ꯀꯩꯅꯣꯁꯤꯗ ꯁꯣꯏꯗꯅ ꯃꯥꯒꯤ ꯑꯣꯖꯥꯒꯤ ꯃꯃꯥꯡ ꯊꯥꯔ ꯃꯥ ꯁꯣꯏ ꯆꯠꯀꯦ ꯍꯥꯏꯔꯛꯑꯅꯦꯅ ꯃꯃꯥꯁꯤꯅ ꯄꯥꯈꯠꯇꯅ ꯀꯩꯊꯦꯜꯗꯒꯤ ꯆꯦꯜꯂꯛꯄ ꯃꯇꯝꯗ ꯃꯥꯗꯤ ꯄꯥꯎꯅꯥꯒꯤ ꯃꯌꯨꯝꯗ ꯂꯥꯟ ꯆꯠꯅꯅꯕꯒꯤ ꯖꯇ꯭ꯔꯥ ꯇꯧꯔ ꯇꯧꯔ ꯃꯃꯥꯅ ꯃꯥ ꯁꯨꯃꯥꯡꯗ ꯊꯦꯡꯅꯗꯅ ꯃꯆꯥꯁꯤ ꯀꯣꯟꯅ ꯀꯩꯅꯣ ꯇꯧꯋꯦ ꯀ ꯍꯥꯏꯕ ꯑꯩꯈꯣꯏꯒꯤ ꯋꯥꯔꯤ ꯃꯌꯥꯝ ꯑꯃꯁꯨ ꯐꯪꯉꯤ꯫ ꯑꯗꯨꯅ ꯈꯣꯡꯖꯣꯝ ꯂꯥꯟꯗ ꯌꯥꯎꯈ꯭ꯔꯤꯕ ꯃꯈꯣꯏ 400 ꯑꯁꯤꯗꯤ ꯑꯩꯒꯤ ꯄꯨꯛꯅꯤꯡꯗ ꯏꯇꯤꯍꯥꯁꯀꯤ ꯃꯤꯁꯤꯡꯅ ꯃꯈꯣꯏꯗ ꯂꯩꯔꯝꯃꯤꯕ ꯃꯣꯔꯦꯜ, ꯃꯈꯣꯏꯒꯤ ꯃꯊꯧꯅꯥ ꯑꯁꯤ ꯄ꯭ꯔꯤꯊꯤꯕꯤꯒꯤ ꯂꯥꯟ ꯌꯥꯎꯈꯤꯕ ꯂꯥꯟꯃꯤ ꯄꯨꯝꯅꯃꯛꯇꯒꯤ ꯇꯣꯞ ꯇꯣꯞꯄꯅꯤ ꯍꯥꯏꯕ ꯑꯁꯤ ꯔꯣꯟꯗꯦꯜ ꯃꯁꯥꯃꯛꯅ ꯏꯕ ꯂꯥꯏꯔꯤꯛꯇ ꯌꯥꯎꯔꯤꯕ ꯑꯗꯨꯃꯛꯅꯁꯨ, ꯔꯣꯟꯗꯦꯜ ꯍꯥꯏꯕꯗꯤ ꯕ꯭ꯔꯤꯇꯤꯁꯀꯤ ꯑꯣꯐꯤꯁꯥꯔꯁꯤꯡꯅ ꯏꯔꯤꯕ ꯂꯥꯏꯔꯤꯛ ꯑꯗꯨꯃꯛꯇꯅꯁꯨ ꯃꯁꯛ ꯇꯥꯛꯑꯦ꯫ ꯑꯗꯨꯅ ꯃꯁꯤ ꯇꯣꯉꯥꯟꯕ ꯂꯥꯟꯃꯤ ꯃꯈꯜ ꯑꯃꯅꯤ꯫ ꯃꯁꯤ ꯄ꯭ꯔꯤꯊꯤꯕꯤꯒꯤ ꯑꯁꯦꯡꯕ ꯂꯥꯟꯗ ꯁꯔꯨꯛ ꯌꯥꯔꯨꯔꯕ ꯀꯥꯡꯕꯨꯁꯤꯡꯅ, ꯂꯥꯟ ꯌꯥꯎꯔꯨꯔꯕ ꯀꯥꯡꯕꯨꯁꯤꯡꯅ ꯉꯁꯤ ꯃꯅꯤꯄꯨꯔꯒꯤ ꯂꯥꯟꯃꯤ ꯀꯥꯡꯂꯨꯞ ꯑꯁꯤꯅ ꯎꯠꯂꯝꯃꯤꯕ ꯊꯧꯅꯥ ꯑꯁꯤ "It is worth to see" ꯍꯥꯏꯗꯅ ꯍꯥꯏꯔꯝꯃꯤꯕꯁꯤꯃꯛꯅꯗꯤ ꯍꯥꯏꯔꯤꯕ ꯈꯣꯡꯖꯣꯝ ꯂꯥꯟꯗ ꯌꯥꯎꯈ꯭ꯔꯤꯕ, ꯁꯤꯈ꯭ꯔꯤꯕ, ꯁꯤꯍꯧꯗꯕ, ꯂꯥꯟꯁꯤꯗ ꯄꯥꯔꯠ ꯂꯧꯈꯤꯕ ꯀꯥꯡꯕꯨꯒꯤ ꯌꯥꯇꯥꯐꯝ ꯑꯣꯏꯔꯤꯕ ꯉꯁꯤꯒꯤ ꯈꯣꯡꯖꯣꯝꯒꯤ ꯇꯤꯔꯊ ꯑꯁꯤꯗ ꯑꯩꯈꯣꯏ ꯃꯌꯥꯝ ꯉꯁꯤ ꯌꯥꯝꯃꯕꯁꯨ ꯌꯥꯝꯗ꯭ꯔꯕꯁꯨ ꯑꯩꯈꯣꯏ ꯃꯌꯥꯝꯅ ꯉꯝꯖꯕ ꯂꯩꯁꯨ ꯈꯔꯗꯪ ꯀꯠꯇꯅ ꯃꯊ꯭ꯋꯥꯏꯅ ꯄꯣꯟꯊꯥ ꯑꯣꯏꯔꯕ, ꯃꯁꯥꯒꯤ ꯀꯥꯟꯅꯕꯒꯤ ꯅꯠꯇꯕ, ꯁꯤꯔꯅꯤ ꯈꯪꯕ ꯂꯥꯟꯐꯝꯗ ꯇꯁꯦꯡꯅ ꯃꯤ 300 400 ꯑꯃꯒ ꯊꯣꯛꯂꯒ ꯆꯠꯄꯁꯤ, ꯃꯁꯤ ꯑꯉꯛꯄ, ꯑꯩꯗꯤ ꯃꯁꯤ ꯑꯩꯒꯤ ꯄꯨꯛꯅꯤꯡꯅ ꯂꯥꯝꯁꯤꯟꯖꯕ ꯊꯣꯛꯇꯦ꯫ ꯃꯇꯝ ꯑꯗꯨꯗ ꯃꯤ 700 ꯂꯣꯝ ꯊꯧꯕꯥꯜꯗ ꯂꯥꯟꯃꯤ ꯂꯩꯔꯤꯕꯁꯤꯡ ꯑꯗꯨ ꯀꯔꯤꯒꯤ ꯁꯣꯝ ꯊꯣꯝꯖꯤꯜꯂꯛꯇꯦ? ꯃꯣꯏ ꯍꯧꯔ ꯆꯦꯟꯒꯅꯤ꯫ ꯑꯗꯨꯒ ꯃꯔꯩꯕꯥꯛ ꯅꯤꯡꯕ 300, 400 ꯍꯥꯏꯗꯅ ꯁꯤꯗꯩꯁꯤꯗꯤ ꯑꯩꯈꯣꯏ ꯑꯃꯠꯇ ꯍꯜꯂꯔꯣꯏ, ꯑꯩꯈꯣꯏ ꯏꯃꯥ ꯂꯩꯕꯥꯛꯀꯤꯗꯃꯛ ꯁꯤꯅꯤ ꯀꯥꯏꯅ ꯃꯣꯏꯅ ꯄꯤꯔꯝꯕ ꯊꯧꯅꯥ ꯑꯗꯨꯅ ꯉꯁꯤ ꯃꯅꯤꯄꯨꯔꯒꯤ ꯏꯖꯠ ꯀꯟꯗꯅ, ꯕ꯭ꯔꯤꯇꯤꯁꯅ ꯃꯅꯤꯄꯨꯔꯕꯨ ꯂꯣꯏꯁꯤꯟꯈ꯭ꯔꯕ ꯃꯇꯨꯡꯗ, ꯕ꯭ꯔꯤꯇꯤꯁꯅ ꯃꯩꯇꯩ ꯍꯥꯏꯕ ꯖꯥꯇꯤꯁꯤ ꯌꯥꯝꯅ ꯁꯥꯊꯤꯕ, ꯃꯔꯩꯕꯥꯛꯀꯤꯗꯃꯛꯇ ꯀꯠꯊꯣꯛꯄ ꯉꯝꯕ ꯀꯥꯡꯕꯨ ꯑꯃꯅꯤ ꯍꯥꯏꯅ ꯂꯧꯈꯤꯕꯗꯒꯤ, ꯃꯅꯤꯄꯨꯔꯁꯤ ꯕ꯭ꯔꯤꯇꯤꯁꯅ ꯂꯣꯏ ꯆꯜꯂꯦ ꯍꯥꯏꯕꯁꯨ ꯂꯣꯏ ꯆꯜꯂꯕ ꯃꯇꯨꯡꯗ, ꯃꯅꯤꯄꯨꯔꯗ ꯀꯔꯤꯒꯨꯝꯕ ꯌꯥꯝ ꯍꯦꯟꯅ ꯑꯑꯣꯠꯄ ꯅꯩꯕ, ꯕꯦꯡꯒꯣꯜꯗ ꯀꯩꯗ ꯇꯧꯕ ꯑꯗꯨꯃꯥꯏꯅ ꯃꯅꯤꯄꯨꯔꯤ ꯃꯤꯁꯤꯡꯗ ꯑꯣꯠꯄ ꯉꯝꯈꯤꯗ꯭ꯔꯤꯁꯤ ꯍꯥꯏꯔꯤꯕ ꯈꯣꯡꯖꯣꯝ ꯇꯤꯔꯊꯁꯤꯗ ꯂꯥꯟꯃꯤꯁꯤꯡꯅ ꯎꯠꯈꯤꯕ ꯊꯧꯅꯥ ꯑꯗꯨꯅꯅꯤ ꯍꯥꯏꯕꯁꯤ ꯑꯩꯒꯤ ꯄꯨꯛꯅꯤꯡꯗ ꯌꯥꯝ ꯀꯟꯅ ꯍꯥꯏꯖꯅꯤꯡꯉꯤ꯫ ꯃꯔꯝꯗꯤ ꯃꯅꯤꯄꯨꯔꯗ ꯕ꯭ꯔꯤꯇꯤꯁꯅ ꯐꯅꯌꯥꯝ ꯄꯥꯜꯂꯁꯨ ꯃꯅꯤꯄꯨꯔꯒꯤ ꯃꯤꯁꯤꯡꯁꯤꯅ ꯃꯣꯏꯒꯤ ꯃꯈꯥ ꯄꯣꯜꯂꯦ ꯍꯥꯏꯁꯤ ꯃꯇꯝꯗꯨꯒꯤ ꯄ꯭ꯔꯖꯥꯁꯤꯡꯅ ꯈꯟꯈꯤꯗꯦꯕ꯫ ꯃꯔꯝꯗꯤ ꯃꯅꯤꯄꯨꯔ ꯄ꯭ꯔꯖꯥꯁꯤꯡꯁꯤ ꯅꯤꯡꯊꯧ ꯄꯥꯟꯕ ꯂꯩꯕꯥꯛ ꯑꯁꯤ ꯄ꯭ꯔꯖꯥ ꯌꯥꯝ ꯋꯥꯏ꯫ ꯃꯔꯝꯗꯤ ꯂꯣꯁꯨ ꯃꯣꯏ ꯃꯈꯨꯠꯇ ꯂꯩ, ꯔꯥꯖꯁꯨ ꯃꯣꯏ ꯃꯈꯨꯠꯇ ꯂꯩ, ꯃꯣꯏꯗ ꯂꯣ ꯂꯩ ꯄꯣꯟꯇꯦ, ꯃꯣꯏ ꯍꯥꯏꯅꯤꯡ ꯍꯥꯏꯅꯤꯡꯕ ꯇꯧꯅꯤꯡ ꯇꯧꯕ, ꯄ꯭ꯔꯖꯥꯒꯤ ꯐꯅꯕꯗꯤ ꯀꯌꯥ ꯇꯧꯗꯕ ꯅꯤꯡꯊꯧ ꯄꯥꯟꯕ ꯂꯩꯕꯥꯛꯁꯤꯡꯁꯦ ꯑꯌꯥꯝꯕꯅ ꯇꯧꯏ꯫ ꯑꯗꯨꯅꯅꯤ ꯄ꯭ꯔꯤꯊꯤꯕꯤꯗ ꯅꯤꯡꯊꯧ ꯄꯥꯟꯕ ꯂꯩꯕꯥꯛꯁꯤ ꯄꯥꯝꯅꯔꯛꯇꯗꯅ ꯑꯑꯣꯟꯕ ꯀꯌꯥ ꯂꯥꯛꯈ꯭ꯔꯤꯁꯦ ꯄ꯭ꯔꯤꯊꯤꯕꯤ ꯄꯨꯝꯅꯃꯛꯇ꯫ ꯅꯤꯡꯊꯧ ꯄꯥꯜꯂꯝꯗꯕ ꯂꯩꯕꯥꯛ ꯑꯝꯇ ꯂꯩ ꯄꯣꯟꯇꯦ꯫ ꯑꯗꯨꯅ ꯃꯈꯣꯏ ꯈꯣꯡꯖꯣꯝꯗ ꯂꯩꯔꯝꯃꯤꯕ ꯁꯣꯛꯅꯈ꯭ꯔꯤꯕ ꯂꯥꯟ, ꯑꯗꯨꯒ ꯃꯔꯨꯑꯣꯏꯅ ꯑꯩꯈꯣꯏꯒꯤ ꯀ꯭ꯋꯤꯟꯇꯟ ꯍꯣꯏꯒ ꯑꯩꯈꯣꯏꯒ ꯀꯩꯅꯣꯗ ꯀꯪꯂꯥꯗ ꯁꯣꯛꯅꯈꯤꯕ ꯂꯥꯟ ꯑꯅꯤ ꯑꯁꯤꯅ ꯃꯅꯤꯄꯨꯔꯒꯤ ꯏꯖꯠꯄꯨ ꯀꯜꯂꯝꯕꯅꯤ ꯍꯥꯏꯕ ꯋꯥꯐꯝ ꯑꯁꯤ ꯑꯩꯒꯤ ꯄꯨꯛꯅꯤꯡꯗ ꯌꯥꯝ ꯊꯥꯖꯖꯕꯅꯤ꯫ ꯑꯗꯨꯅ ꯂꯣꯏꯅꯗꯨꯅ ꯑꯩꯅ ꯌꯥꯝꯅ ꯅꯨꯡꯉꯥꯏꯖꯗꯕ ꯑꯃꯅ, ꯆꯥꯎꯈ꯭ꯔꯕ ꯃꯤ 400-500ꯅ ꯃꯔꯩꯕꯥꯛꯀꯤꯗꯃꯛ ꯊꯦꯡꯅꯈ꯭ꯔꯤꯕ ꯑꯁꯨꯛ ꯌꯥꯝꯅ ꯁꯤꯈ꯭ꯔꯕꯁꯤꯡ ꯑꯁꯤꯒꯤ ꯁꯔꯨ ꯉꯥꯔꯨ ꯇꯥꯔꯤꯕ ꯃꯈꯣꯏꯒꯤ ꯑꯁꯤꯒꯨꯝꯕ ꯇꯤꯔꯊꯁꯤꯗ ꯂꯩ ꯀꯠꯇ꯭ꯔꯗꯅ ꯕ꯭ꯔꯤꯇꯤꯁꯀꯤ ꯀꯦꯝ ꯑꯣꯏꯕ ꯃꯐꯝꯗ ꯂꯩ ꯀꯠꯄ ꯑꯁꯤ ꯑꯩꯒꯤ ꯑꯉꯥꯡ ꯑꯣꯏꯔꯤꯉꯩꯗ ꯍꯧꯅ ꯑꯩ ꯌꯥꯝ ꯌꯥꯅꯤꯡꯉꯛꯇꯕ ꯄꯣꯠꯁꯛ ꯑꯃꯅꯤ꯫ ꯑꯗꯨꯅ ꯃꯔꯝ ꯑꯁꯤꯅ ꯃꯌꯥꯝꯅ ꯉꯁꯤ ꯂꯦꯡꯕꯤꯔꯛꯏꯕꯁꯤꯡꯅ ꯑꯁꯤꯒꯨꯝꯕ ꯑꯁꯤꯒ ꯂꯣꯏꯅꯅ ꯂꯥꯟ ꯑꯁꯤꯗ ꯌꯥꯎꯈꯤꯕ ꯃꯤ 400ꯃꯛꯀꯤ, 500ꯃꯛꯀꯤ ꯂꯥꯟ ꯑꯁꯤꯕꯨ ꯁꯔꯨꯛ ꯌꯥꯈꯤꯕ ꯀꯥꯡꯕꯨꯁꯤꯡꯒꯤ ꯃꯔꯤ ꯃꯇꯥ ꯄꯨꯝꯅꯃꯛ ꯃꯅꯤꯄꯨꯔꯒꯤ ꯂꯩꯃꯥꯏꯗ ꯉꯁꯤ ꯍꯤꯡꯃꯤꯟꯅꯔꯤꯕꯅꯤ꯫ ꯃꯣꯏꯁꯤꯡ ꯑꯗꯨ ꯈꯪꯍꯧꯗꯕ ꯌꯥꯎꯔꯁꯨ ꯋꯥꯔꯤ ꯊꯤꯖꯤꯟꯕꯤꯌꯨ, ꯏꯇꯤꯍꯥꯁꯀꯥꯔꯁꯤꯡꯅꯁꯨ ꯊꯤꯖꯤꯟꯕꯤꯌꯨ꯫ ꯉꯁꯤꯗꯤ ꯍꯥꯀꯨꯝꯗꯤ ꯑꯩꯈꯣꯏ ꯆꯣꯡꯊꯥꯝ ꯃꯌꯥꯏ ꯀꯥꯡꯕꯨꯅ ꯍꯧꯗꯣꯛꯄꯤꯔꯛꯄꯗꯒꯤ ꯑꯩꯁꯨ ꯑꯩꯒꯤꯗ ꯂꯥꯛꯄꯗꯒꯤ ꯑꯩ ꯍꯔꯥꯎ ꯍꯔꯥꯎ ꯃꯣꯏꯁꯦ ꯑꯍꯥꯟꯕꯗ ꯑꯩꯒꯤꯗ ꯂꯥꯛꯄꯅꯦ꯫ ꯑꯩꯁꯨ ꯑꯩ ꯍꯥꯟꯅ ꯈꯜ ꯂꯩꯔꯝꯕꯅꯤꯅ ꯑꯩꯒꯤꯗ ꯂꯩꯔꯤꯕ ꯔꯦꯀꯣꯔꯠ ꯃꯌꯥꯝꯁꯦ ꯃꯣꯏꯅ ꯂꯥꯛꯄꯒ ꯑꯩꯅ ꯇꯞ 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 ꯆꯦꯅꯥ ꯈꯨꯗꯤꯡ ꯑꯩ ꯁꯠ ꯁꯠ ꯐꯥꯛꯇꯣꯛꯑ ꯄꯤꯕ ꯀꯥꯟꯁꯤꯗꯒꯤ ꯃꯣꯏꯁꯨ ꯑꯩꯒ ꯃꯣꯏꯒ ꯁꯛꯈꯪꯅꯕꯒꯤ ꯇꯥꯟꯖꯥ ꯐꯪꯈꯤ꯫ ꯑꯗꯨꯒ ꯂꯣꯏꯅꯅ ꯍꯩꯔꯥꯡ ꯈꯣꯡꯖꯥꯒꯤꯁꯨ ꯃꯣꯏꯒꯤ ꯇ꯭ꯔꯦꯗꯤꯁꯟꯁꯤ ꯌꯥꯝꯅ ꯀꯟ ꯊꯧꯕ, ꯃꯁꯥ ꯃꯎ ꯀꯩꯅꯣ ꯑꯣꯏꯕ, ꯂꯥꯟꯗ ꯍꯩꯁꯤꯡꯕ, ꯃꯔꯩꯕꯥꯛ ꯅꯤꯡꯕꯁꯤꯡꯒꯤ ꯌꯥꯝꯅ ꯁꯥꯒꯩ ꯌꯥꯝꯖꯗ꯭ꯔꯒꯁꯨ ꯃꯣꯏꯁꯤ ꯑꯊꯧꯕꯁꯤꯡꯒꯤ ꯖꯤꯟ ꯌꯥꯎꯕ ꯀꯥꯡꯂꯨꯞ ꯑꯃꯅꯤ꯫ ꯑꯗꯨ ꯉꯁꯤꯗꯤ ꯃꯣꯏꯒꯤ ꯃꯆꯥ ꯃꯁꯨꯁꯤꯡ ꯊꯣꯛꯂꯛꯇꯅ ꯃꯥꯒꯤ ꯃꯄꯨ ꯃꯕꯦꯟꯒꯤ ꯅꯠꯇ꯭ꯔꯒ ꯃꯔꯩꯕꯥꯛ ꯅꯤꯡꯕꯒꯤ ꯈꯣꯡꯒꯨꯜ ꯂꯤꯔꯛꯇꯅ ꯉꯁꯤ ꯊꯣꯛꯂꯛꯑꯦ꯫ ꯑꯗꯨꯒ ꯂꯣꯏꯅꯅ ꯆꯤꯡꯂꯦꯟ ꯁꯅꯥꯒꯤ ꯅꯠꯇ꯭ꯔꯒ ꯑꯇꯩ ꯑꯇꯩ ꯂꯩꯍꯧꯔꯤꯕ ꯂꯥꯟꯃꯤꯁꯤꯡꯒꯤ ꯃꯔꯤ ꯃꯇꯥꯁꯤꯡꯅ ꯊꯣꯛꯄꯤꯔꯛꯇꯨꯅ ꯉꯁꯤꯒꯤ ꯇꯤꯔꯊ ꯑꯁꯤ ꯃꯄꯨꯡ ꯐꯥꯅ ꯇꯨꯡꯒꯤ ꯃꯤꯔꯣꯜꯅ ꯈꯪꯍꯧꯅꯕ ꯑꯩꯈꯣꯏ ꯃꯐꯝ ꯑꯁꯤ ꯁꯦꯝꯒꯠꯃꯤꯟꯅꯁꯤ ꯍꯥꯏꯕ ꯋꯥꯐꯝꯁꯤ ꯃꯌꯥꯝꯒꯤ ꯃꯐꯝ ꯊꯝꯖꯔꯒ ꯑꯩ ꯃꯌꯥꯝꯗꯒꯤ ꯂꯣꯏꯖꯔꯒꯦ꯫ ꯃꯊꯪꯁꯤꯗꯤ ꯊꯣꯏꯗꯣꯛ ꯍꯦꯟꯗꯣꯛꯅ ꯃꯤꯌꯥꯝꯅ ꯁꯛꯈꯪꯅꯔꯕ ꯑꯃꯠꯇ ꯉꯥꯏꯔꯦ ꯍꯥꯏꯅ ꯍꯥꯏꯖꯤꯜꯂꯛꯄ ꯌꯥꯔꯕ ꯃꯤꯡ ꯑꯣꯏꯅ ꯄꯟꯖꯔꯕꯗ ꯁ꯭ꯔꯤ ꯅꯥꯎꯔꯦꯝ ꯖꯣꯏꯀꯨꯃꯥꯔ ꯁꯤꯡꯍ, Professor, MU, retired, History Departmentꯇ ꯂꯩꯕꯤꯔꯝꯕ ꯑꯁꯤꯅ ꯈꯣꯡꯖꯣꯝ ꯂꯥꯟ ꯇꯥꯡ 23ꯗ ꯅꯠꯇꯦ, ꯁꯣꯛꯅꯈꯤꯕꯗꯤ ꯃꯐꯝ ꯇꯦꯡꯒꯣꯜ ꯂꯝꯄꯥꯛ, ꯇꯥꯔꯤꯛꯅ 25 ꯍꯥꯏꯕꯒꯤ ꯃꯔꯝꯗ ꯑꯁꯦꯡꯕ ꯊꯝꯕꯤꯅꯅꯕꯒꯤꯗꯃꯛꯇ ꯁꯤꯜꯂꯤꯂꯥꯅꯤ ꯃꯀꯥꯏꯗꯒꯤ꯫